ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯕꯟ ꯕ꯭ꯂꯣꯀꯦꯠ ꯇꯧꯕꯒꯤ ꯃꯍꯨꯠꯇ ꯄꯦꯟꯗꯕꯗꯨ ꯋꯥꯔꯤ ꯁꯥꯟꯅꯔꯒ ꯂꯣꯏꯁꯤꯟꯁꯤ, ꯆꯤꯐ ꯃꯤꯅꯤꯁꯇꯔ꯫ ꯀꯔꯤꯒꯨꯝꯕ ꯃꯇꯝꯗ ꯃꯤꯌꯥꯝꯅ ꯄꯦꯟꯗꯕ ꯌꯥꯎꯔꯛꯄ ꯃꯇꯝꯗ ꯕꯟ ꯕ꯭ꯂꯣꯀꯦꯠ ꯇꯧꯕꯒꯤ ꯃꯍꯨꯠꯇ ꯋꯥꯔꯤ ꯋꯥꯇꯥꯏ ꯁꯥꯟꯅꯔꯒ ꯋꯥꯔꯣꯏꯁꯤꯟ ꯄꯨꯔꯛꯅꯕ ꯍꯣꯠꯅꯁꯤ꯫ ꯕꯟ ꯕ꯭ꯂꯣꯀꯦꯠꯅ ꯆꯥꯎꯈꯠ ꯊꯧꯔꯥꯡꯒꯤ ꯊꯕꯛꯁꯤꯡ ꯄꯥꯏꯈꯠꯄꯗ ꯈꯨꯔꯧ ꯑꯣꯏꯍꯜꯂꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯀꯥꯡꯄꯣꯛꯄꯤ ꯗꯤꯁꯇ꯭ꯔꯤꯛꯀꯤ ꯃꯌꯥꯡꯈꯥꯡ ꯄ꯭ꯂꯦꯒ꯭ꯔꯥꯎꯟꯗ ꯄꯥꯡꯊꯣꯛꯄ ꯑꯍꯥꯟꯕ ꯊꯥꯡꯒꯜ general memorial open football tournament ꯍꯧꯗꯣꯛꯄꯒꯤ ꯊꯧꯔꯝꯗ ꯋꯥꯐꯝ ꯑꯁꯤ ꯉꯁꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ ꯊꯥꯡꯒꯜ ꯁ꯭ꯇꯨꯗꯦꯟꯠꯁ ꯌꯨꯅꯤꯌꯟ ꯍꯧꯈꯤꯕ ꯃꯥꯔꯆ 10ꯗꯒꯤ 30 ꯐꯥꯎꯕ ꯄꯥꯡꯊꯣꯛꯀꯗꯕ ꯐꯨꯠꯕꯣꯜ ꯇꯣꯔꯅꯥꯃꯦꯟꯠ ꯑꯗꯨ ꯍꯧꯗꯣꯛꯄꯒ ꯂꯣꯏꯅꯅ ꯊꯥꯡꯒꯜ ꯖꯦꯅꯔꯦꯜꯒꯤ ꯃꯤꯇꯝ ꯑꯃ ꯁꯥꯟꯅꯕ ꯎꯔꯦꯞ ꯎꯌꯨꯡ ꯇꯝꯂꯗꯨꯅ ꯆꯤꯐ ꯃꯤꯅꯤꯁꯇꯔꯅ ꯍꯥꯏ, ꯊꯥꯡꯒꯜ ꯖꯦꯅꯔꯦꯜ ꯑꯁꯤ ꯃꯃꯥ ꯂꯩꯕꯥꯛꯀꯤꯗꯃꯛ ꯀꯠꯊꯣꯛꯄꯒ ꯂꯣꯏꯅꯅ ꯕ꯭ꯔꯤꯇꯤꯁꯀ ꯂꯥꯟꯊꯦꯡꯅꯈꯤꯕ ꯂꯝꯗꯝ ꯑꯁꯤꯒꯤ ꯇꯥꯡꯂꯕ ꯂꯨꯆꯤꯡꯕ ꯑꯃꯅꯤ꯫ ꯃꯍꯥꯛꯀꯨꯝꯕ ꯂꯨꯆꯤꯡꯕ ꯀꯌꯥꯒꯤ ꯀꯠꯊꯣꯛꯄꯅ ꯁ꯭ꯇꯦꯠ ꯑꯁꯤꯒꯤ ꯃꯤꯌꯥꯝꯅ ꯃꯅꯤꯡ ꯃꯈꯥ ꯇꯝꯅ ꯍꯤꯡꯕ ꯉꯝꯂꯤꯕꯅꯤ꯫ ꯂꯩꯕꯥꯛ ꯑꯁꯤꯒꯤ ꯅꯤꯡꯇꯝꯕ ꯉꯥꯛꯅꯕꯒꯤꯗꯃꯛ ꯁꯛꯈꯪꯗ꯭ꯔꯕ ꯑꯊꯧꯕ ꯀꯌꯥꯅ ꯃꯈꯣꯏꯒꯤ ꯄꯨꯟꯁꯤ ꯀꯠꯊꯣꯛꯈꯤꯕꯅꯤ꯫ ꯑꯁꯤꯒꯨꯝꯕ ꯁꯛꯈꯪꯗ꯭ꯔꯕ ꯑꯊꯧꯕꯁꯤꯡ ꯑꯗꯨꯒꯤ ꯊꯧꯅꯥ ꯂꯤꯡꯖꯦꯜ ꯃꯤꯌꯥꯝꯅ ꯀꯥꯎꯊꯣꯛꯐꯝ ꯊꯣꯛꯇꯦ, ꯂꯣꯏꯅꯅ ꯃꯈꯣꯏꯒꯤ ꯃꯐꯝꯗ ꯏꯀꯥꯏ ꯈꯨꯝꯅꯐꯝ ꯊꯣꯛꯏ ꯍꯥꯏꯈꯤ꯫ ꯆꯤꯐ ꯃꯤꯅꯤꯁꯇꯔꯅ ꯍꯥꯏ, ꯃꯌꯥꯡꯈꯥꯡꯗ ꯁꯥꯒꯗꯧꯔꯤꯕ ꯊꯥꯡꯒꯜ ꯖꯦꯅꯔꯦꯜꯒꯤ ꯃꯤꯇꯝ ꯑꯁꯤ ꯂꯥꯛꯂꯤꯕ ꯑꯥꯒꯁ 13ꯗ ꯄꯥꯡꯊꯣꯛꯀꯗꯧꯔꯤꯕ ꯑꯊꯧꯕꯁꯤꯡꯒꯤ ꯅꯨꯃꯤꯠꯇ ꯁꯪꯒꯥꯗꯨꯅ ꯃꯤꯌꯥꯝꯗ ꯁꯤꯟꯅꯕ ꯌꯥꯅꯕ ꯌꯥꯕ ꯂꯣꯏꯁꯤꯟꯒꯅꯤ꯫ ꯄꯥꯡꯊꯣꯛꯀꯗꯧꯔꯤꯕ ꯑꯊꯧꯕꯁꯤꯡꯒꯤ ꯅꯨꯃꯤꯠꯇ ꯁꯪꯒꯥꯗꯨꯅ ꯃꯤꯌꯥꯝꯗ ꯁꯤꯟꯅꯕ ꯌꯥꯅꯕ ꯁꯥꯕ ꯂꯣꯏꯁꯤꯟꯒꯅꯤ꯫ ꯃꯁꯤꯒꯤꯗꯃꯛ ꯂꯨꯄꯥ ꯀ꯭ꯔꯣꯔ 1ꯒꯤ ꯁꯦꯟꯐꯝ ꯈꯥꯛꯇꯨꯅ ꯊꯝꯂꯕꯅꯤ꯫ ꯃꯍꯥꯛꯅ ꯍꯥꯏ, ꯃꯌꯥꯡꯈꯥꯡꯗ ꯂꯩꯔꯤꯕ ꯊꯥꯡꯒꯜ ꯏꯀꯣꯂꯣꯖꯤꯀꯦꯜ ꯄꯥꯔꯛ ꯑꯁꯤ ꯍꯦꯟꯅ ꯄꯥꯛꯊꯣꯛ ꯆꯥꯎꯊꯣꯛꯅꯕ ꯊꯕꯛ ꯂꯧꯈꯠꯂꯒꯅꯤ, ꯂꯣꯏꯅꯅ ꯊꯥꯡꯒꯜ ꯐꯨꯔꯨꯞꯀꯤ ꯃꯤꯌꯥꯝꯒ ꯇꯥꯟꯅꯔꯒ ꯃꯐꯝ ꯆꯥꯕ ꯑꯃ ꯌꯦꯡꯂꯒ ꯒꯦꯠ ꯑꯃ ꯁꯥꯔꯒꯅꯤ ꯍꯥꯏꯅ ꯆꯤꯐ ꯃꯤꯅꯤꯁꯇꯔꯅ ꯃꯈꯥ ꯇꯥꯈꯤ꯫ ꯆꯤꯐ ꯃꯤꯅꯤꯁꯇꯔ ꯍꯥꯏ, ꯆꯤꯔꯥꯏ ꯅꯥꯒꯥ ꯍꯥꯏꯅꯁꯨ ꯈꯪꯅꯕ ꯆꯤꯔꯥꯏ ꯊꯥꯡꯒꯜꯒꯤ ꯃꯤꯇꯝ ꯑꯃ ꯏꯝꯐꯥꯜꯒꯤ ꯃꯐꯝ ꯆꯥꯕ ꯑꯃꯗ ꯁꯥꯅꯕ ꯍꯣꯠꯅꯒꯅꯤ ꯍꯥꯏꯈꯤ꯫ ꯆꯤꯐ ꯃꯤꯅꯤꯁꯇꯔꯅ ꯍꯥꯏ, ꯂꯩꯉꯥꯛ ꯑꯁꯤꯅ ꯃꯤꯌꯥꯝꯒꯤꯗꯃꯛ ꯌꯥꯏꯐ ꯊꯧꯔꯥꯡꯒꯤ ꯊꯕꯛ ꯀꯌꯥ ꯄꯥꯏꯈꯠꯇꯨꯅ ꯂꯥꯛꯂꯤ꯫ ꯁꯦꯅꯥꯄꯇꯤꯗ ꯄꯥꯏꯈꯠꯂꯤꯕ ꯋꯥꯇꯔ ꯁꯄ꯭ꯂꯥꯏ ꯁ꯭ꯀꯤꯝ ꯑꯁꯤ ꯂꯥꯛꯂꯤꯕ ꯃꯥꯔꯆ 31ꯒꯤ ꯃꯃꯥꯡꯗ ꯁꯪꯒꯥꯅꯕ ꯄꯥꯟꯗꯝ ꯊꯝꯂꯤ꯫ ꯑꯇꯣꯞꯄ ꯄꯥꯎ ꯑꯃꯗꯅ, ꯃꯈꯣꯏ ꯁꯤꯗ꯭ꯔꯤ ꯐꯥꯎꯕ ꯀꯥꯞꯄꯨ ꯍꯥꯏꯕ ꯑꯣꯔꯗꯔ ꯏꯟꯗꯨꯅ ꯃ꯭ꯌꯥꯟꯃꯥꯔ ꯄꯨꯂꯤꯁꯃꯦꯟꯁꯤꯡ ꯏꯟꯗꯤꯌꯥꯗ ꯆꯦꯜꯂꯛꯈ꯭ꯔꯦ꯫ ꯃ꯭ꯌꯥꯟꯃꯥꯔꯒꯤ ꯇꯥꯎꯟ ꯈꯝꯄꯥꯠꯇ ꯄ꯭ꯔꯣꯇꯦꯁꯇꯔꯁꯤꯡꯕꯨ ꯇꯥꯟꯊꯣꯛꯅꯕ ꯐꯦꯕ꯭ꯔꯨꯋꯥꯔꯤ 27ꯇ ꯃꯍꯥꯛꯀꯤ ꯃꯦꯆꯤꯟ ꯒꯟꯅ ꯃꯈꯣꯏꯗ ꯀꯥꯞꯅꯕ ꯊꯥꯄꯦꯡꯗ ꯑꯣꯔꯗꯔ ꯇꯧꯔꯛꯈꯤꯕꯗ ꯃꯗꯨ ꯃꯍꯥꯛꯅ ꯏꯟꯈꯤꯗꯦ ꯍꯥꯏꯅ ꯄꯨꯂꯤꯁ ꯂꯦꯟꯁ ꯀꯣꯔꯄꯣꯔꯦꯜ ꯑꯗꯨꯅ ꯍꯥꯏꯈꯤ꯫ ꯃꯊꯪꯒꯤ ꯅꯨꯃꯤꯠꯇ ꯑꯣꯐꯤꯁꯥꯔ ꯑꯃꯅ ꯑꯩꯉꯣꯟꯗ ꯀꯥꯞꯀꯗ꯭ꯔꯥ ꯀꯥꯞꯂꯣꯏꯗ꯭ꯔꯥ ꯍꯥꯏꯅ ꯑꯩꯕꯨ ꯀꯧꯔꯛꯈꯤ꯫ ꯃꯗꯨꯗꯁꯨ ꯃꯍꯥꯛꯅ ꯑꯃꯨꯛꯀ ꯍꯟꯅ ꯏꯟꯈꯤꯗꯦ ꯑꯃꯁꯨꯡ ꯃꯗꯨꯒꯤ ꯃꯇꯨꯡꯗꯒꯤꯗꯤ ꯃꯍꯥꯛ ꯐꯣꯔꯁ ꯑꯗꯨꯗꯒꯤ ꯔꯤꯖꯥꯏꯟ ꯇꯧꯔꯛꯈꯤ ꯍꯥꯏꯅ ꯃꯁꯥꯒꯤ ꯆꯍꯤ 27 ꯁꯨꯔꯕ ꯑꯗꯨꯅ ꯍꯥꯏꯈꯤ꯫ ꯃꯥꯔꯆ 1ꯗ ꯃꯍꯥꯛꯅ ꯃꯥꯒꯤ ꯃꯌꯨꯝ ꯑꯃꯁꯨꯡ ꯏꯃꯨꯡꯕꯨ ꯈꯝꯄꯥꯠꯇ ꯍꯨꯟꯗꯣꯛꯂꯝꯂꯒ ꯅꯨꯃꯤꯠ 3ꯅꯤ ꯑꯌꯥꯝꯕꯅ ꯅꯨꯃꯤꯗꯥꯡꯗ ꯈꯪꯈꯤꯗꯅꯕ ꯆꯠꯈꯤ ꯑꯃꯁꯨꯡ ꯃꯗꯨꯒꯤ ꯃꯇꯨꯡꯗ ꯏꯟꯗꯤꯌꯥꯒꯤ ꯑꯋꯥꯡ ꯅꯣꯡꯄꯣꯛ ꯊꯪꯕ ꯃꯤꯖꯣꯔꯥꯝ ꯁ꯭ꯇꯦꯠꯇ ꯂꯥꯟꯁꯤꯜꯂꯛꯈꯤ ꯍꯥꯏꯅ ꯃꯍꯥꯛꯅ ꯂꯣꯟ ꯍꯟꯗꯣꯛꯄ ꯑꯃꯒꯤ ꯈꯨꯠꯊꯥꯡꯗ ꯋꯥ ꯉꯥꯡꯗꯨꯅ ꯉꯔꯥꯡ ꯂꯩꯕꯥꯛꯄꯣꯛꯄ ꯅꯨꯃꯤꯠꯇ ꯏꯟꯇꯔꯚ꯭ꯌꯨ ꯑꯃꯗ ꯔꯣꯏꯇꯔꯁꯇ ꯊꯥꯄꯦꯡꯅ ꯍꯥꯏꯈꯤ꯫ ꯑꯩꯒꯤ ꯈꯟꯅꯤꯡꯉꯥꯏ ꯂꯩꯇꯦ꯫ ꯑꯩꯍꯥꯛ ꯑꯃꯁꯨꯡ ꯂꯦꯡꯃꯥꯟꯅꯕ ꯇꯔꯨꯛ ꯂꯣꯏꯅꯃꯛꯅ ꯏꯊꯛ ꯊꯣꯡꯕ ꯑꯣꯐꯤꯁꯥꯔ ꯑꯗꯨꯒꯤ ꯑꯣꯔꯗꯔ ꯑꯗꯨ ꯏꯟꯈꯤꯗꯦ ꯍꯥꯏꯈꯤ꯫ ꯃꯍꯥꯛꯅ ꯂꯤꯔꯤꯕ ꯋꯥꯔꯤ ꯄꯨꯝꯕꯗꯨ ꯏꯟꯗꯤꯌꯥꯗ ꯂꯥꯟꯁꯤꯜꯂꯛꯈꯤꯕ ꯃ꯭ꯌꯥꯟꯃꯥꯔ ꯄꯨꯂꯤꯁꯀꯤ ꯂꯦꯟꯁ ꯀꯣꯔꯄꯣꯔꯦꯜ ꯑꯃ ꯑꯃꯁꯨꯡ ꯀꯣꯟꯁꯇꯦꯕꯜ ꯑꯍꯨꯝꯅ ꯂꯤꯕ ꯋꯥꯔꯤꯒ ꯃꯥꯟꯅꯩ꯫ ꯁꯤꯚꯤꯜ ꯗꯤꯁꯑꯣꯕꯤꯗꯤꯌꯦꯟꯁ ꯃꯨꯚꯃꯦꯟꯠꯅ ꯍꯦꯟꯅ ꯍꯦꯟꯅ ꯀꯟꯈꯠꯂꯛꯂꯦ꯫ ꯃ꯭ꯌꯥꯟꯃꯥꯔꯒꯤ ꯇꯣꯉꯥꯟ ꯇꯣꯉꯥꯟꯕ ꯃꯐꯝꯁꯤꯡꯗ ꯃꯤꯂꯤꯇꯔꯤꯒꯤ ꯃꯥꯌꯣꯛꯇ ꯄ꯭ꯔꯣꯇꯦꯁꯁꯤꯡ ꯆꯠꯊꯔꯤ꯫ ꯃꯁꯤꯗ ꯄ꯭ꯔꯣꯇꯦꯁꯇꯔꯁꯤꯡ ꯑꯗꯨꯗ ꯅꯣꯡꯃꯩꯅ ꯀꯥꯞꯅꯕ ꯑꯩꯈꯣꯏꯗ ꯑꯣꯔꯗꯔ ꯇꯧꯔꯤ꯫ ꯑꯁꯤꯒꯨꯝꯕ ꯐꯤꯕꯝ ꯑꯃꯗ ꯁꯥꯟꯇꯤ ꯑꯣꯏꯕ ꯑꯩꯈꯣꯏ ꯏꯁꯥꯃꯛꯀꯤ ꯗꯦꯃꯣꯟꯁꯇ꯭ꯔꯦꯇꯔꯁꯤꯡ ꯑꯗꯨꯗ ꯅꯣꯡꯃꯩꯅ ꯀꯥꯞꯅꯕꯒꯤ ꯑꯩꯈꯣꯏꯒꯤ ꯊꯧꯅꯥ ꯂꯩꯇꯦ ꯍꯥꯏꯅ ꯃꯈꯣꯏꯅ ꯐꯣꯡꯗꯣꯛꯈꯤ꯫ ꯐꯦꯕ꯭ꯔꯨꯋꯥꯔꯤ 1ꯗ ꯂꯩꯉꯥꯛ ꯄꯥꯏꯁꯤꯟꯗꯨꯅ ꯀꯨ ꯇꯧꯈꯤꯕ ꯃ꯭ꯌꯥꯟꯃꯥꯔ ꯃꯤꯂꯤꯇꯔꯤ ꯖꯨꯟꯇꯥ ꯑꯗꯨꯅ ꯁꯤꯚꯤꯂꯤꯌꯟ ꯒꯚꯔꯟꯃꯦꯟꯠ ꯑꯗꯨ ꯊꯨꯒꯥꯏꯈ꯭ꯔꯦ꯫ ꯍꯧꯖꯤꯛ ꯐꯥꯎꯕꯗ ꯄꯨꯂꯤꯁꯃꯦꯟ ꯑꯃꯁꯨꯡ ꯃꯈꯣꯏꯒꯤ ꯏꯃꯨꯡ ꯃꯅꯨꯡꯁꯤꯡꯅ ꯑꯌꯥꯝꯕ ꯑꯣꯏꯅ ꯃ꯭ꯌꯥꯟꯃꯥꯔꯗꯒꯤ ꯃꯤꯑꯣꯏ 100ꯔꯣꯝ ꯏꯟꯗꯤꯌꯥꯒꯤ ꯉꯝꯈꯩ ꯃꯅꯨꯡꯗ ꯆꯦꯜꯂꯛꯈ꯭ꯔꯦ꯫ ꯃꯤꯑꯣꯏ ꯀꯌꯥꯃꯔꯣꯝꯅ ꯃ꯭ꯌꯥꯟꯃꯥꯔꯒ ꯊꯪꯅꯕ ꯃꯤꯖꯣꯔꯥꯝꯒꯤ ꯆꯝꯐꯥꯏ ꯗꯤꯁꯇ꯭ꯔꯤꯛꯇ ꯆꯪꯖꯐꯝ ꯂꯧꯗꯨꯅ ꯂꯩꯔꯦ꯫ ꯃ꯭ꯌꯥꯟꯃꯥꯔꯒꯤ ꯐꯥꯂꯥꯝ ꯗꯤꯁꯇ꯭ꯔꯤꯛꯀꯤ ꯗꯤꯄꯨꯇꯤ ꯀꯃꯤꯁꯅꯔ ꯁꯣ ꯇꯨꯟ ꯋꯤꯟꯅ ꯍꯧꯈꯤꯕ ꯆꯌꯣꯜꯗ ꯆꯝꯐꯥꯏꯒꯤ ꯃꯀꯣꯛ ꯊꯣꯡꯕ ꯒꯚꯔꯟꯃꯦꯟꯠ ꯑꯣꯐꯤꯁꯤꯌꯦꯜ ꯗꯤꯄꯨꯇꯤ ꯀꯃꯤꯁꯅꯔ ꯃꯦꯔꯤꯌꯥ ꯁꯤꯇꯤ ꯖꯨꯋꯥꯂꯤꯗ ꯏꯟꯗꯤꯌꯥꯗ ꯆꯪꯁꯤꯟꯈꯤꯕ ꯄꯨꯂꯤꯁꯃꯦꯟ ꯅꯤꯄꯥꯟ ꯑꯗꯨ ꯑꯃꯨꯛ ꯍꯜꯂꯛꯍꯜꯂꯨ ꯍꯥꯏꯗꯨꯅ ꯆꯦ ꯏꯔꯛꯈꯤ꯫ ꯃ꯭ꯌꯥꯟꯃꯥꯔꯗꯒꯤ ꯆꯦꯜꯂꯛꯂꯕ ꯃꯤꯑꯣꯏꯁꯤꯡ ꯑꯗꯨ ꯃꯍꯥꯛꯀꯤ ꯑꯦꯗꯃꯤꯅꯤꯁꯇ꯭ꯔꯦꯁꯟ ꯃꯇꯝ ꯈꯔꯒꯤ ꯑꯣꯏꯅ ꯆꯥꯅ ꯊꯛꯅꯕ ꯑꯃꯁꯨꯡ ꯂꯥꯏꯐꯝ ꯄꯤꯒꯅꯤ ꯍꯥꯏꯅ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯡꯒꯥꯅ ꯔꯣꯏꯇꯔꯁꯇ ꯍꯥꯏꯈꯤ꯫ ꯑꯗꯨꯕꯨ ꯃꯤꯑꯣꯏꯁꯤꯡ ꯑꯗꯨꯕꯨ ꯃ꯭ꯌꯥꯟꯃꯥꯔꯗ ꯑꯃꯨꯛ ꯊꯥꯈꯤꯅꯕꯒꯤ ꯋꯥꯔꯦꯞ ꯑꯗꯨꯗꯤ ꯏꯟꯗꯤꯌꯥꯒꯤ ꯐꯦꯗꯔꯦꯜ ꯒꯚꯔꯟꯃꯦꯟꯠꯀꯤ ꯃꯈꯥ ꯄꯣꯟꯅ ꯂꯩꯔꯦ꯫ ꯗꯣꯛꯇꯔ ꯅꯤꯃꯥꯏꯆꯥꯟꯅ ꯑꯟꯗ꯭ꯔꯣꯗ ꯕꯥꯏ ꯏꯂꯦꯛꯁꯟ ꯇꯧꯍꯟꯕꯤꯗꯅꯕ ꯍꯥꯏ ꯀꯣꯔꯠꯇ ꯋꯥꯀꯠꯂꯛꯈ꯭ꯔꯦ꯫ ꯀꯨꯝꯖꯥ 2017ꯇ ꯄꯥꯡꯊꯣꯛꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯏꯝꯐꯥꯜ ꯏꯁꯀꯤ 7 ꯑꯟꯗ꯭ꯔꯣ ꯑꯦꯁꯦꯝꯕ꯭ꯂꯤ ꯀꯟꯁꯇꯤꯇ꯭ꯌꯨꯑꯦꯟꯁꯤꯗꯒꯤ ꯀꯣꯡꯒ꯭ꯔꯦꯁꯀꯤ ꯇꯤꯀꯦꯠꯇ ꯔꯤꯇꯔꯟ ꯀꯦꯟꯗꯤꯗꯦꯠ ꯑꯣꯏꯔꯛꯈꯤꯕ ꯊꯧꯅꯥꯎꯖꯝ ꯁ꯭ꯌꯥꯝꯀꯨꯃꯥꯔꯕꯨ ꯀꯟꯁꯇꯤꯇ꯭ꯌꯨꯁꯟ ꯑꯣꯐ ꯏꯟꯗꯤꯌꯥꯒꯤ 10th ꯁꯦꯗꯨꯜꯒꯤ ꯃꯈꯥꯗ ꯁ꯭ꯄꯤꯀꯔꯒꯤ ꯇ꯭ꯔꯥꯏꯕ꯭ꯌꯨꯅꯦꯜ ꯃꯥꯔꯆ 28, 2020ꯗ ꯗꯤꯁꯀ꯭ꯋꯥꯂꯤꯐꯥꯏ ꯇꯧꯈꯤꯕꯗꯒꯤ ꯍꯥꯡꯗꯨꯅ ꯂꯩꯔꯛꯂꯤꯕ AC ꯑꯁꯤꯒꯤ ꯕꯥꯏ ꯏꯂꯦꯛꯁꯟ ꯄꯥꯡꯊꯣꯛꯅꯅꯕꯒꯤꯗꯃꯛ ꯃꯔꯤ ꯂꯩꯅꯕ ꯊꯕꯛ ꯊꯧꯔꯝꯁꯤꯡ ꯄꯥꯡꯊꯣꯛꯍꯟꯕꯤꯈꯤꯒꯅꯨ ꯍꯥꯏꯗꯨꯅ ꯃꯤꯈꯜ ꯑꯗꯨꯗ BJPꯒꯤ ꯃꯤꯔꯦꯞ ꯑꯣꯏꯈꯤꯕ ꯗꯣꯛꯇꯔ ꯅꯤꯃꯥꯏꯆꯥꯟ ꯂꯨꯋꯥꯡ ꯍꯥꯏ ꯀꯣꯔꯠ ꯑꯣꯐ ꯃꯅꯤꯄꯨꯔꯗ ꯁꯤꯚꯤꯜ ꯔꯤꯠ ꯄꯤꯇꯤꯁꯟ ꯑꯃ ꯐꯥꯏꯜ ꯇꯧꯔꯛꯂꯦ꯫ ꯗꯣꯛꯇꯔ ꯅꯤꯃꯥꯏꯆꯥꯟ ꯂꯨꯋꯥꯡ, ꯆꯍꯤ 71, ꯑꯄꯣꯛꯄ ꯂꯩꯈꯤꯗ꯭ꯔꯕ ꯅꯍꯥꯛꯄꯝ ꯊꯝꯕꯧ, ꯌꯥꯏꯔꯤꯄꯣꯛ ꯌꯥꯝꯕꯦꯝꯗ ꯂꯩꯕꯅ ꯄꯦꯇꯤꯁꯅꯔ ꯑꯣꯏꯗꯨꯅ ꯃꯍꯥꯛꯀꯤ ꯁꯤꯚꯤꯜ ꯔꯤꯠ ꯄꯤꯇꯤꯁꯟ ꯑꯁꯤ ꯉꯁꯤ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯈꯤꯕꯅꯤ꯫ ꯃꯍꯥꯛꯅ ꯇꯧꯈꯤꯕ ꯄꯤꯇꯤꯁꯟ ꯑꯁꯤ ꯀꯣꯔꯠ ꯑꯁꯤꯗ ꯂꯧꯈꯠꯈꯤꯕꯒ ꯂꯣꯏꯅꯅ Writ Petition Civil Number 254 of 2021 ꯑꯣꯏꯅ ꯂꯧꯈꯠꯈ꯭ꯔꯦ꯫ ꯂꯣꯏꯅꯅ ꯁꯤꯚꯤꯜ ꯔꯤꯠ ꯄꯤꯇꯤꯁꯟ ꯑꯁꯤ ꯍꯌꯦꯡꯃꯛ ꯈꯟꯅꯅꯕꯒꯤꯗꯃꯛ ꯖꯁꯇꯤꯁ ꯂꯥꯅꯨꯁꯨꯡꯀꯨꯝ ꯖꯃꯤꯔꯒꯤ ꯕꯦꯟꯆꯇ ꯑꯥꯏꯇꯦꯝ ꯅꯝꯕꯔ 2ꯗ ꯂꯤꯁ ꯇꯧꯈ꯭ꯔꯦ꯫ ꯄꯦꯇꯤꯁꯅꯔꯒꯤ ꯃꯥꯏꯀꯩꯗ ꯀꯥꯎꯟꯁꯤꯜ ꯑꯖꯣꯏ ꯕꯦꯕꯝꯅ ꯂꯦꯞꯀꯗꯧꯔꯦ꯫ ꯑꯇꯣꯞꯄ ꯃꯈꯥ ꯇꯥꯔꯛꯄ ꯄꯥꯎ ꯑꯃꯗ, NDAꯗ ꯅꯨꯄꯤ ꯀꯦꯟꯗꯤꯗꯦꯠ ꯌꯥꯎꯍꯟꯗꯕꯒꯤ ꯃꯇꯥꯡꯗ ꯁꯨꯄ꯭ꯔꯤꯝ ꯀꯣꯔꯠꯅ ꯁꯦꯟꯇꯔꯗ ꯋꯥꯍꯪ ꯍꯪꯈ꯭ꯔꯦ꯫ ꯅꯦꯁꯅꯦꯜ ꯗꯤꯐꯦꯟꯁ ꯑꯦꯀꯥꯗꯃꯤ, NDAꯗ ꯅꯨꯄꯤꯁꯤꯡ ꯃꯤꯡ ꯆꯟꯕ ꯌꯥꯍꯟꯗꯕ ꯑꯗꯨꯒꯤ ꯃꯇꯥꯡꯗ ꯄꯦꯇꯤꯁꯅꯔ ꯑꯃꯅ ꯁꯨꯄ꯭ꯔꯤꯝ ꯀꯣꯔꯠꯇ ꯆꯦꯂꯦꯟꯖ ꯇꯧꯔꯛꯈ꯭ꯔꯕ ꯃꯇꯨꯡ, ꯍꯤꯔꯝ ꯑꯁꯤꯒꯤ ꯃꯇꯥꯡꯗ ꯄꯥꯎꯈꯨꯝ ꯄꯤꯔꯛꯅꯕ ꯁꯨꯄ꯭ꯔꯤꯝ ꯀꯣꯔꯠꯅ ꯁꯦꯟꯇꯔꯗ ꯈꯪꯍꯟꯈ꯭ꯔꯦ꯫ ꯑꯦꯗꯚꯣꯀꯦꯠ ꯀꯨꯁ ꯀꯜꯔꯥꯅ ꯐꯥꯏꯜ ꯇꯧꯔꯛꯈꯤꯕ ꯄꯦꯇꯤꯁꯟ ꯑꯗꯨꯒꯤ ꯃꯇꯨꯡꯗ NDAꯗ ꯅꯨꯄꯤꯁꯤꯡ ꯃꯤꯡ ꯆꯟꯕ ꯌꯥꯍꯟꯗ꯭ꯔꯤꯕ ꯑꯁꯤ fundamental right of equality and right to practice a professionꯒꯤ ꯆꯠꯅ ꯀꯥꯡꯂꯣꯟꯁꯤꯡ ꯊꯨꯒꯥꯏꯕꯅꯤ꯫ NDA ꯑꯁꯤ ꯂꯩꯕꯥꯛ ꯑꯁꯤꯒꯤ ꯑꯣꯏꯅ ꯑꯥꯔꯝ ꯐꯣꯔꯁꯇ ꯆꯍꯤ ꯅꯧꯔꯤꯕ ꯑꯣꯐꯤꯁꯥꯔꯁꯤꯡ ꯄꯨꯊꯣꯛꯂꯤꯕ ꯏꯟꯁꯇꯤꯇ꯭ꯌꯨꯁꯟ ꯑꯃꯅꯤ꯫ ꯑꯗꯨꯕꯨ ꯍꯥꯏꯔꯤꯕ ꯏꯟꯁꯇꯤꯇ꯭ꯌꯨꯁꯟ ꯑꯁꯤꯗ ꯀ꯭ꯂꯥꯁ 12 ꯄꯥꯁ ꯇꯧꯔꯕꯤ ꯅꯨꯄꯤ ꯃꯆꯥꯁꯤꯡ ꯃꯤꯡ ꯆꯟꯅꯕꯒꯤꯗꯃꯛ ꯑꯦꯛꯖꯥꯃꯤꯅꯦꯁꯟ ꯊꯥꯕ ꯌꯥꯍꯟꯗ꯭ꯔꯦ꯫ ꯖꯦꯟꯗꯔꯒꯤ ꯈꯦꯠꯅꯕ ꯊꯝꯗꯨꯅ ꯏꯟꯁꯇꯤꯇ꯭ꯌꯨꯁꯟ ꯑꯁꯤꯗ ꯅꯨꯄꯤꯁꯤꯡ ꯇꯝꯕ ꯐꯪꯍꯟꯗ꯭ꯔꯦ ꯍꯥꯏꯔꯦ꯫ ꯄꯤꯇꯤꯁꯟ ꯑꯗꯨꯅ ꯍꯥꯏꯈꯤꯕꯗ ꯑꯥꯔꯝ ꯐꯣꯔꯁꯇ ꯅꯨꯄꯤꯁꯤꯡꯒꯤ ꯃꯁꯤꯡ ꯑꯗꯨꯛꯀꯤ ꯃꯇꯤꯛ ꯍꯟꯊꯔꯦ꯫ ꯍꯧꯈꯤꯕ ꯆꯍꯤ ꯈꯔ ꯑꯁꯤꯗ ꯗꯤꯐꯦꯟꯁ ꯁꯥꯔꯚꯤꯁꯇ ꯅꯨꯄꯤꯁꯤꯡ ꯃꯊꯧ ꯇꯧꯕꯗ ꯑꯌꯥꯕ ꯄꯤꯕ ꯍꯧꯈ꯭ꯔꯦ ꯑꯃꯗꯤ ꯁꯨꯄ꯭ꯔꯤꯝ ꯀꯣꯔꯠꯅ ꯄꯔꯃꯅꯦꯟꯠ ꯀꯃꯤꯁꯟꯗ ꯅꯨꯄꯤꯁꯤꯡ ꯌꯥꯎꯕ ꯌꯥꯍꯟꯈ꯭ꯔꯦ꯫ ꯑꯗꯨꯕꯨ NDAꯅꯗꯤ ꯖꯦꯟꯗꯔꯒꯤ ꯈꯦꯠꯅꯕ ꯊꯝꯂꯒ ꯅꯨꯄꯤꯁꯤꯡ ꯏꯟꯁꯇꯤꯇ꯭ꯌꯨꯁꯟ ꯑꯁꯤꯗ ꯆꯪꯍꯟꯗ꯭ꯔꯦ꯫ ꯃꯁꯤꯒꯤ ꯆꯞ ꯆꯥꯕ ꯃꯔꯝ ꯑꯃꯠꯇ NDAꯅ ꯃꯤꯌꯥꯝꯗ ꯈꯪꯍꯟꯕꯁꯨ ꯂꯩꯇ꯭ꯔꯦ꯫ ꯍꯤꯔꯝ ꯑꯁꯤꯒꯤ ꯃꯇꯥꯡꯗ ꯄꯤꯇꯤꯁꯟ ꯑꯃ ꯐꯥꯏꯜ ꯇꯧꯔꯛꯈ꯭ꯔꯕ ꯃꯇꯨꯡ ꯆꯤꯐ ꯖꯁꯇꯤꯁ S.A. ꯕꯣꯕꯗꯦꯅ ꯂꯨꯆꯤꯡꯕ ꯕꯦꯟꯆ ꯑꯃꯅ Union Public Service Commission, UPSC, centre ꯑꯃꯁꯨꯡ ꯃꯔꯤ ꯂꯩꯅꯕꯁꯤꯡꯗ ꯍꯤꯔꯝ ꯑꯁꯤꯒꯤ ꯃꯇꯥꯡꯗ ꯔꯤꯄꯣꯔꯠ ꯑꯃ ꯄꯤꯈꯠꯂꯛꯅꯕ ꯅꯣꯇꯤꯁ ꯏꯁꯨ ꯇꯧꯈ꯭ꯔꯦ꯫ ꯁꯥꯟꯅꯕꯒꯤ ꯄꯥꯎ ꯑꯃꯗ, ꯏꯟꯗꯤꯌꯥꯒꯤ ꯅꯨꯄꯥꯒꯤ ꯀ꯭ꯔꯤꯀꯦꯠ ꯇꯤꯝ T20ꯒꯤ ꯑꯅꯤꯁꯨꯕ ꯊꯥꯛꯇ ꯍꯥꯏꯒꯠꯄ ꯉꯝꯈ꯭ꯔꯦ꯫ ꯏꯟꯇꯔꯅꯦꯁꯅꯦꯜ ꯀ꯭ꯔꯤꯀꯦꯠ ꯀꯥꯎꯟꯁꯤꯜꯒꯤ ꯃꯥꯏꯀꯩꯗꯒꯤ ꯈ꯭ꯋꯥꯏꯗꯒꯤ ꯅꯧꯅ ꯊꯥꯗꯣꯔꯛꯄ T20 cricket ꯇꯣꯔꯅꯥꯃꯦꯟꯠꯀꯤ ꯃꯀꯣꯛ ꯃꯊꯪ ꯇꯥꯕꯒꯤ ꯄꯔꯤꯡꯗ ꯏꯟꯗꯤꯌꯥꯒꯤ ꯇꯤꯝ ꯑꯅꯤꯁꯨꯕ ꯊꯥꯛꯇ ꯍꯥꯏꯒꯠꯄ ꯉꯝꯈ꯭ꯔꯦ꯫ ICCꯒꯤ ꯃꯥꯏꯀꯩꯗꯒꯤ ꯉꯁꯤ ꯊꯥꯗꯣꯔꯛꯄ ꯃꯀꯣꯛ ꯃꯊꯪ ꯇꯥꯕꯒꯤ ꯄꯔꯤꯡ ꯑꯁꯤꯒꯤ ꯃꯇꯨꯡ ꯍꯌꯦꯡ ꯏꯟꯗꯤꯌꯥ ꯑꯃꯗꯤ ꯏꯪꯂꯦꯟꯅ T20 match ꯃꯉꯥꯒꯤ ꯁꯤꯔꯤꯁ ꯑꯃ ꯏꯟꯗꯤꯌꯥꯗ ꯁꯥꯟꯅꯒꯗꯧꯔꯤꯕꯅꯤ꯫ ꯍꯧꯖꯤꯛ ꯍꯧꯖꯤꯛꯀꯤ ꯑꯣꯏꯅ ꯄꯔꯤꯡ ꯑꯁꯤꯒꯤ ꯈ꯭ꯋꯥꯏꯗꯒꯤ ꯃꯀꯣꯛꯇ ꯏꯪꯂꯦꯟꯒꯤ ꯇꯤꯝꯅ ꯃꯥꯡꯖꯤꯟ ꯊꯥꯔꯦ꯫ ꯃꯈꯣꯏꯅ ꯏꯟꯗꯤꯌꯥꯗꯒꯤ ꯄꯣꯏꯟꯠ 7 ꯍꯦꯟꯗꯨꯅ ꯂꯩꯔꯦ꯫ ꯑꯃꯔꯣꯝꯗ ꯑꯁꯇ꯭ꯔꯦꯂꯤꯌꯥꯅ ꯍꯟꯗꯛꯇ ꯅ꯭ꯌꯨꯖꯤꯂꯦꯟꯒ ꯁꯥꯟꯅꯕ T20 ꯁꯤꯔꯤꯁꯇ ꯃꯦꯆ 2-3ꯗ ꯃꯥꯏꯊꯤꯕ ꯅꯪꯈꯤꯕꯗꯒꯤ ꯇꯤꯝ ꯑꯁꯤ ꯏꯟꯗꯤꯌꯥꯒꯤ ꯃꯈꯥꯗ ꯄꯣꯏꯟꯠ 2ꯈꯛ ꯍꯟꯊꯔꯒ ꯑꯍꯨꯝꯁꯨꯕ ꯄꯣꯖꯤꯁꯟꯗ ꯂꯩꯔꯦ꯫ T20ꯒꯤ ꯑꯣꯏꯕ ꯕꯦꯠꯁꯃꯦꯟꯁꯤꯡꯒꯤ ꯃꯀꯣꯛ ꯃꯊꯪ ꯇꯥꯕꯒꯤ ꯄꯔꯤꯡꯗ ꯏꯟꯗꯤꯌꯥꯒꯤ ꯕꯦꯠꯁꯃꯦꯟ KL Rahul ꯃꯃꯥꯡꯗ ꯑꯅꯤꯁꯨꯕ ꯄꯣꯖꯤꯁꯟꯗ ꯂꯩꯔꯝꯕꯗꯒꯤ ꯊꯥꯛ ꯑꯃ ꯍꯟꯊꯔꯒ ꯑꯍꯨꯝꯁꯨꯕꯗ ꯂꯩꯔꯦ꯫ ꯑꯗꯨꯕꯨ ꯀꯦꯞꯇꯦꯟ ꯑꯣꯏꯔꯤꯕ ꯚꯤꯔꯥꯠ ꯀꯣꯍꯂꯤ ꯃꯍꯥꯛꯀꯤ ꯇꯔꯨꯛꯁꯨꯕ ꯄꯣꯖꯤꯁꯟ ꯑꯗꯨꯗ ꯂꯦꯡꯗꯅ ꯂꯩꯔꯦ꯫ ꯂꯣꯏꯅꯅ ꯑꯁꯇ꯭ꯔꯦꯂꯤꯌꯥꯒꯤ ꯕꯦꯠꯁꯃꯦꯟ ꯑꯥꯔꯣꯟ ꯐꯤꯟꯆꯅ ꯍꯟꯗꯛꯇ ꯁꯥꯟꯅꯈꯤꯕ ꯅ꯭ꯌꯨꯖꯤꯂꯦꯟꯒꯤ ꯁꯤꯔꯤꯁ ꯑꯗꯨꯗ ꯃꯍꯥꯛꯀꯤ ꯇꯤꯝ ꯑꯗꯨ ꯁꯤꯔꯤꯁ ꯃꯥꯏꯊꯤꯖꯔꯕꯁꯨ ꯄꯔꯐꯣꯔꯃꯦꯟꯁ ꯐꯖꯕ ꯉꯝꯈꯤꯕꯅ ꯃꯍꯥꯛꯀꯤ ꯏꯟꯗꯤꯚꯤꯖꯨꯋꯦꯜ ꯔꯦꯡꯀꯤꯡꯗ ꯊꯥꯛ 2 ꯍꯥꯏꯒꯠꯄ ꯉꯝꯈꯤ꯫ ꯑꯃꯔꯣꯝꯗ ꯅ꯭ꯌꯨꯖꯤꯂꯦꯟꯒꯤ ꯕꯦꯠꯁꯃꯦꯟ ꯃꯥꯔꯇꯤꯟ ꯒꯨꯞꯇꯤꯜ ꯍꯥꯟꯅ 11ꯁꯨꯕ ꯄꯣꯖꯤꯁꯟꯗ ꯂꯩꯔꯝꯕꯗꯒꯤ ꯊꯥꯛ 3 ꯍꯥꯏꯒꯠꯂꯒ ꯅꯤꯄꯥꯟꯁꯨꯕ ꯄꯣꯖꯤꯁꯟꯗ ꯂꯩꯕ ꯉꯝꯈꯤ꯫ ꯕꯣꯂꯔꯁꯤꯡꯒꯤ ꯀꯥꯡꯂꯨꯞꯇ ꯁ꯭ꯔꯤꯂꯪꯀꯥꯒꯤ ꯁ꯭ꯄꯤꯅꯔ ꯂꯛꯁꯃꯟ ꯁꯟꯗꯥꯀꯥꯟ ꯋꯦꯁ ꯏꯟꯗꯤꯁꯀ ꯁꯥꯟꯅꯕ ꯁꯤꯔꯤꯁꯇ ꯋꯤꯀꯦꯠ ꯇꯔꯨꯛ ꯂꯧꯈꯤꯕ ꯑꯗꯨꯅ ꯃꯍꯥꯛ ꯊꯥꯛ 9 ꯍꯥꯏꯒꯠꯂꯒ 10ꯁꯨꯕ ꯄꯣꯖꯤꯁꯟꯗ ꯂꯩꯕ ꯉꯝꯂꯦ꯫ ꯅꯥꯀꯜ ꯑꯃꯔꯣꯝꯗ ꯅꯨꯄꯤ ꯑꯍꯨꯝꯒꯤ ꯃꯅꯨꯡꯗ ꯑꯃꯗꯤ ꯐꯤꯖꯤꯀꯦꯜ ꯑꯃꯁꯨꯡ ꯁꯦꯛꯁꯨꯋꯦꯜ ꯚꯥꯏꯑꯣꯂꯦꯟꯁ ꯃꯥꯌꯣꯛꯅꯩ꯫ ꯃꯥꯂꯦꯝ ꯄꯨꯝꯅꯃꯛꯀꯤ ꯅꯨꯄꯤ ꯑꯍꯨꯝꯒꯤ ꯃꯅꯨꯡꯗ ꯑꯃꯗꯤ ꯃꯈꯣꯏꯒꯤ ꯄꯨꯟꯁꯤꯒꯤ ꯇꯥꯡꯀꯛꯁꯤꯡꯒ ꯅꯛꯅ ꯂꯩꯃꯤꯟꯅꯕ ꯃꯤꯑꯣꯏꯁꯤꯡꯗꯒꯤ ꯐꯤꯖꯤꯀꯦꯜ ꯅꯠꯇ꯭ꯔꯒꯅ ꯁꯦꯛꯁꯨꯋꯦꯜ ꯚꯥꯏꯑꯣꯂꯦꯟꯁ ꯅꯠꯇ꯭ꯔꯒꯅ ꯅꯛꯅ ꯂꯩꯃꯤꯟꯅꯗꯕ ꯃꯤꯑꯣꯏꯁꯤꯡꯗꯒꯤ ꯁꯦꯛꯁꯨꯋꯦꯜ ꯚꯥꯏꯑꯣꯂꯦꯟꯁ ꯃꯥꯌꯣꯛꯅꯩ ꯍꯥꯏꯅ ꯋꯥꯔꯜꯗ ꯍꯦꯜꯊ ꯑꯣꯔꯒꯅꯥꯏꯖꯦꯁꯟ, WHOꯒꯤ ꯑꯅꯧꯕ ꯔꯤꯄꯣꯔꯠ ꯑꯃꯅ ꯍꯥꯏꯔꯤ꯫ ꯗꯤ ꯍꯤꯜꯒꯤ ꯃꯇꯨꯡ ꯏꯟꯅ ꯃꯥꯂꯦꯝ ꯄꯨꯝꯅꯃꯛꯇ ꯑꯁꯤꯒꯨꯝꯕ ꯈꯨꯗꯣꯡꯊꯤꯕ ꯃꯥꯌꯣꯛꯅꯔꯤꯕ ꯅꯨꯄꯤꯁꯤꯡꯒꯤ ꯃꯁꯤꯡ ꯑꯁꯤ ꯆꯥꯎꯔꯥꯛꯅ ꯃꯤꯂꯤꯌꯟ 736 ꯔꯣꯝꯅꯤ꯫ ꯐꯤꯚꯝ ꯑꯁꯤ ꯍꯧꯈꯤꯕ ꯆꯍꯤ 10 ꯔꯣꯝ ꯑꯁꯤꯗ ꯍꯣꯡꯗꯅ ꯂꯩꯔꯤ ꯍꯥꯏꯅ WHOꯒꯤ ꯆꯦꯔꯣꯜ ꯑꯃꯅ ꯍꯥꯏꯔꯤ꯫ ꯅꯨꯄꯤꯗ ꯆꯠꯊꯕ ꯃꯤꯑꯣꯠ ꯃꯤꯅꯩꯒꯤ ꯂꯥꯏꯆꯠ ꯑꯁꯤ ꯂꯩꯕꯥꯛ ꯄꯨꯝꯅꯃꯛꯇ, ꯅꯥꯠ ꯆꯠꯅꯕꯤ ꯄꯨꯝꯅꯃꯛꯇ ꯆꯠꯊꯗꯨꯅ ꯅꯨꯄꯤ ꯃꯤꯂꯤꯌꯟ ꯀꯌꯥ ꯑꯃꯁꯨꯡ ꯃꯈꯣꯏꯒꯤ ꯏꯃꯨꯡ ꯃꯅꯨꯡꯗ ꯑꯋꯥꯕ ꯃꯥꯌꯣꯛꯅꯍꯟꯗꯨꯅ ꯀꯣꯚꯤꯗ-19ꯒꯤ ꯂꯥꯏꯆꯠꯇꯒꯤ ꯍꯦꯟꯅ ꯁꯥꯊꯤꯔꯦ ꯍꯥꯏꯅ WHOꯒꯤ ꯗꯥꯏꯔꯦꯛꯇꯔ ꯖꯦꯅꯔꯦꯜ ꯗꯣꯛꯇꯔ ꯇꯦꯗ꯭ꯔꯣꯁ ꯑꯙꯥꯅꯣꯝꯒꯤ ꯆꯦꯔꯣꯜ ꯑꯃꯅ ꯍꯥꯏꯔꯦ꯫ ꯀꯣꯚꯤꯗ-19ꯒꯨꯝꯅ ꯅꯨꯄꯤꯗ ꯆꯠꯊꯕ ꯃꯤꯑꯣꯠ ꯃꯤꯅꯩ ꯑꯃꯗꯤ ꯚꯦꯛꯁꯤꯟ ꯑꯃꯅ ꯊꯤꯡꯕ ꯉꯝꯗꯦ꯫ ꯃꯁꯤꯗꯤ ꯒꯚꯔꯟꯃꯦꯟꯠ, ꯀꯝꯃꯨꯅꯤꯇꯤ ꯑꯃꯁꯨꯡ ꯂꯅꯥꯏ ꯃꯤꯑꯣꯏꯁꯤꯡꯅ ꯄꯨꯟꯅ ꯍꯣꯠꯅꯃꯤꯟꯅꯕ ꯆꯪꯉꯤ꯫ ꯅꯨꯄꯥꯁꯤꯡꯒꯤ ꯋꯥꯈꯜ ꯃꯤꯠꯌꯦꯡ ꯍꯣꯡꯗꯣꯛꯄ ꯆꯪꯉꯤ ꯍꯥꯏꯅ ꯃꯍꯥꯛꯅ ꯐꯣꯡꯗꯣꯛꯈꯤ꯫ ꯁ꯭ꯇꯗꯤ ꯑꯗꯨꯒꯤ ꯃꯇꯨꯡ ꯏꯟꯅ ꯑꯁꯤꯒꯨꯝꯕ ꯃꯤꯑꯣꯠ ꯃꯤꯅꯩ ꯑꯁꯤ ꯄꯩꯁꯥ ꯌꯥꯝꯅ ꯊꯣꯛꯇꯕ ꯃꯌꯥꯏ ꯑꯣꯏꯔꯞ ꯊꯣꯛꯄ ꯂꯩꯕꯥꯛꯁꯤꯡꯗꯅ ꯍꯦꯜꯂꯤ꯫ ꯃꯥꯂꯦꯝꯗ ꯊꯣꯛꯂꯤꯕ ꯃꯤꯑꯣꯠ ꯃꯤꯅꯩꯁꯤꯡ ꯑꯗꯨꯒꯤ ꯆꯥꯗ 37ꯇꯤ ꯃꯥꯂꯦꯝꯒꯤ ꯈ꯭ꯋꯥꯏꯗꯒꯤ ꯂꯥꯏꯔꯕ ꯂꯩꯕꯥꯛꯁꯤꯡꯗ ꯊꯣꯛꯏ꯫ WHOꯒꯤ ꯃꯇꯨꯡ ꯏꯟꯅ ꯁ꯭ꯇꯗꯤ ꯑꯗꯨꯗ ꯐꯪꯈꯤꯕ ꯔꯤꯄꯣꯔꯠꯀꯤ ꯃꯇꯨꯡ ꯏꯟꯅ ꯅꯨꯄꯤꯁꯤꯡꯒꯤ ꯆꯥꯗ 6ꯇꯤ ꯃꯍꯥꯛꯅ ꯂꯩꯃꯤꯟꯅꯕ ꯅꯠꯇ꯭ꯔꯒꯅ ꯃꯋꯥ ꯃꯄꯨꯔꯣꯏꯕ ꯅꯠꯇꯕꯁꯤꯡꯒꯤ ꯃꯤꯑꯣꯠ ꯃꯤꯅꯩꯒꯤ ꯑꯋꯥꯕ ꯃꯥꯌꯣꯛꯅꯩ ꯍꯥꯏꯔꯦ꯫ ꯀꯦꯔꯂꯥꯗ ꯀꯣꯡꯒ꯭ꯔꯦꯁꯀꯤ ꯂꯨꯆꯤꯡꯕ ꯄꯥꯔꯇꯤꯗꯒꯤ ꯇꯣꯛꯈ꯭ꯔꯦ꯫ ꯃꯤꯈꯜ ꯄꯥꯡꯊꯣꯛꯀꯗꯧꯔꯤꯕ ꯀꯦꯔꯂꯥꯗ ꯀꯣꯡꯒ꯭ꯔꯦꯁꯇ ꯄꯤꯕ ꯆꯩꯐꯨ ꯑꯃꯗ ꯁꯦꯅꯤꯌꯔ ꯂꯤꯗꯔ PC ꯆꯥꯀꯣꯅ ꯌꯨꯝꯁꯀꯩꯁ ꯅꯨꯃꯤꯠꯇ ꯃꯍꯥꯛ ꯄꯥꯔꯇꯤꯗꯒꯤ ꯇꯣꯛꯂꯦ ꯍꯥꯏꯅ ꯂꯥꯎꯊꯣꯛꯈꯤꯕꯒ ꯂꯣꯏꯅꯅ ꯑꯦꯁꯦꯝꯕ꯭ꯂꯤ ꯏꯂꯦꯛꯁꯟꯒꯤ ꯄꯥꯔꯇꯤꯒꯤ ꯀꯦꯟꯗꯤꯗꯦꯠꯁꯤꯡ ꯈꯟꯕꯗ ꯒ꯭ꯔꯨꯞꯀꯤ ꯏꯟꯇꯔꯦꯁ ꯌꯦꯡꯉꯤ ꯍꯥꯏꯅ ꯃꯔꯥꯜ ꯁꯤꯈ꯭ꯔꯦ꯫ ꯄꯥꯎꯒꯤ ꯃꯤꯐꯝ ꯑꯃꯗ ꯋꯥ ꯉꯥꯡꯂꯗꯨꯅ ꯆꯥꯀꯣꯅ ꯍꯥꯏ, ꯃꯍꯥꯛ ꯃꯍꯥꯛꯀꯤ ꯐꯝ ꯊꯥꯗꯣꯛꯄꯒꯤ ꯆꯦꯔꯣꯜ ꯑꯗꯨ ꯀꯣꯡꯒ꯭ꯔꯦꯁ ꯄ꯭ꯔꯁꯤꯗꯦꯟꯠ ꯁꯣꯅꯤꯌꯥ ꯒꯥꯟꯙꯤꯗ ꯊꯥꯔꯒꯅꯤ꯫ ꯀꯦꯔꯂꯥꯗ ꯑꯦꯄ꯭ꯔꯤꯜ 6ꯇ ꯄꯥꯡꯊꯣꯛꯀꯗꯧꯔꯤꯕ ꯑꯦꯁꯦꯝꯕ꯭ꯂꯤ ꯃꯤꯈꯜꯒꯤ ꯄꯥꯔꯇꯤꯒꯤ ꯀꯦꯟꯗꯤꯗꯦꯠꯁꯤꯡ ꯗꯦꯃꯣꯀ꯭ꯔꯦꯇꯤꯛ ꯑꯣꯏꯗꯕ ꯃꯑꯣꯡ ꯑꯃꯗ ꯒ꯭ꯔꯨꯞ ꯑꯅꯤ, ꯎꯃꯦꯟ ꯆꯥꯟꯗꯤꯅ ꯂꯨꯆꯤꯡꯕ A group ꯑꯃꯁꯨꯡ ꯔꯥꯃꯦꯁ ꯆꯦꯅꯤꯊꯥꯂꯥꯅ ꯂꯨꯆꯤꯡꯕ I ꯒ꯭ꯔꯨꯞꯅ ꯂꯦꯞꯄꯤ꯫ ꯚꯦꯇꯔꯟ ꯂꯤꯗꯔ ꯑꯃꯁꯨꯡ ꯂꯩꯈꯤꯗ꯭ꯔꯕ K Karunakaran ꯑꯃꯗꯤ ꯁꯦꯅꯤꯌꯔ ꯂꯤꯗꯔ AK ꯑꯦꯟꯇꯣꯅꯤꯒꯤ ꯃꯇꯝꯗꯒꯤ ꯒ꯭ꯔꯨꯞ ꯑꯅꯤ ꯑꯁꯤ ꯀꯣꯡꯒ꯭ꯔꯦꯁꯀꯤ ꯁ꯭ꯇꯦꯠ ꯌꯨꯅꯤꯠꯇ ꯑꯦꯛꯇꯤꯚ ꯑꯣꯏꯗꯨꯅ ꯂꯥꯛꯈꯤ꯫ ꯑꯦꯟꯇꯣꯅꯤꯅ ꯒ꯭ꯔꯨꯞ A ꯂꯨꯆꯤꯡꯕ ꯃꯇꯝꯗ ꯀꯔꯨꯅꯥꯀꯔꯟꯅ I group ꯂꯨꯆꯤꯡꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯨꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫